ꯂꯩꯇꯅꯕ ꯇꯝꯕꯤꯕ꯫ ꯅꯈꯣꯏꯕꯨ ꯋꯥꯌꯦꯟꯗꯅꯕ ꯋꯥꯌꯦꯜꯂꯨꯒꯅꯨ, ꯃꯔꯝꯗꯤ ꯅꯈꯣꯏꯅ ꯋꯥꯌꯦꯜꯂꯨꯕ ꯑꯗꯨꯒꯨꯝꯅ ꯅꯈꯣꯏꯕꯨ ꯋꯥꯌꯦꯟꯒꯅꯤ, ꯑꯗꯨꯒ ꯅꯈꯣꯏꯅ ꯑꯣꯜꯂꯨꯔꯤꯕ ꯆꯥꯡ ꯑꯗꯨꯃꯛꯅ ꯅꯈꯣꯏꯕꯨꯁꯨ ꯑꯃꯨꯛ ꯍꯟꯅ ꯑꯣꯜꯂꯒꯅꯤ꯫ ꯅꯍꯥꯛꯀꯤ ꯃꯤꯠꯇ ꯂꯩꯕ ꯈꯥꯡꯉꯦꯜ ꯑꯗꯨ ꯎꯗ꯭ꯔꯒ ꯅꯍꯥꯛꯀꯤ ꯅꯆꯤꯟ-ꯅꯅꯥꯎꯒꯤ ꯃꯤꯠꯇ ꯂꯩꯕ ꯁꯤꯡꯀꯨꯞ ꯑꯗꯨ ꯀꯔꯤꯒꯤ ꯌꯦꯡꯂꯤꯕꯅꯣ? ꯅꯍꯥꯛꯅ ꯅꯆꯤꯟ-ꯅꯅꯥꯎꯗ ꯀꯔꯝꯅ ꯑꯩꯅ ꯅꯍꯥꯛꯀꯤ ꯃꯤꯠꯇ ꯂꯩꯕ ꯁꯤꯡꯀꯨꯞ ꯑꯗꯨ ꯂꯧꯊꯣꯛꯄꯤꯒꯦ ꯍꯥꯏꯒꯗꯧꯔꯤꯕꯅꯣ? ꯑꯗꯨꯒ ꯌꯦꯡꯉꯨ, ꯅꯍꯥꯛ ꯅꯁꯥꯃꯛꯀꯤ ꯃꯤꯠꯇ ꯈꯥꯡꯉꯦꯜ ꯂꯩ꯫ ꯑꯐ-ꯁꯥꯁꯤꯟꯅꯕ, ꯑꯍꯥꯟꯕꯗ ꯅꯁꯥꯃꯛꯀꯤ ꯃꯤꯠꯇ ꯂꯩꯕ ꯈꯥꯡꯉꯦꯜ ꯑꯗꯨ ꯂꯧꯊꯣꯛꯈꯣ, ꯑꯗꯨꯒ ꯅꯆꯤꯟ-ꯅꯅꯥꯎꯒꯤ ꯃꯤꯠꯇ ꯂꯩꯕ ꯁꯤꯡꯀꯨꯞ ꯑꯗꯨ ꯂꯧꯊꯣꯛꯅꯕ ꯅꯍꯥꯛꯅ ꯁꯦꯡꯅ ꯎꯕ ꯉꯝꯒꯅꯤ꯫ ꯍꯨꯏꯁꯤꯡꯗ ꯑꯁꯦꯡꯕ ꯄꯣꯠ ꯄꯤꯒꯅꯨ, ꯑꯗꯨꯒ ꯅꯈꯣꯏꯒꯤ ꯃꯅꯤ-ꯃꯨꯛꯇ ꯑꯣꯛꯁꯤꯡꯒꯤ ꯃꯃꯥꯡꯗ ꯂꯪꯁꯤꯟꯒꯅꯨ,